mayambu ahanamuktada warina chonggi maikidagi ikok no nataram no oksiri tabirasi aikona pujarakpa warida nongma panba ahing warigi kunmapan suba tangkak ngasiga tangkak asidana warisina amuk kadi kamdori bahabdo mayam punamagna wari asi punna taminarasi tabirasi nongma panba ahing warigi kunmapan suba tangkak nupi macha adugi thawai adu kannabu honaba matamda Kechubina tawnu haiba thaba amakak tawkhirami thaba asina maram moduna Kechubi khongrai chanduna phalambadagi magi manakta athoiba tamna changi aduga marup haduna Kechubi bu lenguluba matamdadi Kechubi di adumak cheptharaga haithakirami magi matawasi ubada athoiba kablai mada natana manakta leramba tomba khoiranji khoi kokchau khoi aduga chinglembasu ngakpana kaino matawkhirami makhoi myam yamsili Kechubi hayuna kanna kawi athoibadi hena thwai chaki aduga tombasu kaptaba ngamde Kechubina tawriba thaba ase tawgunu haiba thabakni taibang mi asibagi thawai asi hek hapluba tarabadi mangonda awaba khudong thiba tagani mahak amukhana taibangda leiba yaroi habagi wayelamada leibra khangde masimangda maram moraga tawnu haiba thaba simana torubani chinglemba lighting maramda yamna ka hena khangi hai magi manak leriba thailebinasu Kechubi gi oiriba mongma tosi loina khangi masidagi mahagna chinglemda haijarami magi larik ado haduna wa tai karimata makha tade larik ado harakpadagi chinglemni silai Kechubina asumna karimata leng otpa tawdana thawai yaudaba amagi pankha kumtaraga leibasida chinglembasu wakhal jajat khali Yamathuna changsilli aduga mahagna hangi athoibada marup kainomta hange Kechubi se nangi nakta lakpa nanga punna matamda mahak larik ma purakpra larik ama mana pairakpra athoibasu chinglembagi wadu taba matamda masu adum khumi purae chinglembana yararoi anam yan makanba ningkhibada hongdaba agi Kechubi ni mahagna tawhaidaba thaba amakak tawrure mahangna asiba nupi macha amakak thawai pirubadagi ngasidi magi mong matawasi oikre magi larik ado amuktang lawrudaba yaroi adu lawraga masi muktang kanba ngamri yengsi larik ado thampham khadaidano amukta lawruse haduna chingleman mamittagi ira chelaga mana athoibada hajarami athoibasu Kechubi kaningmasina maram moraga athoiba yamna ma lawraga haduna singkhirami athoibana lawba chapra matamda tomana aisu tung ilake haduna tomana matung ile asumna athoiba magi leifam sing adugi manak tamna kan chele matam masina midangi matamni makhoi khudimangna matai amada Kechubi gi hakchang adubu thangdol aduna gari chatpada atai yete mi lakpada khudong thiba thoktana ba haduna matai amda leiri maru kokpa hanadagi phagi jugai karanja matab Kechubi ngasidi nupi macha amabu kannabu honaba matamda magi aroiba tanja habdu oiribra karimata lengdre mayamna kawriba ngangnariba khudimak ma karimta tadre thaina bisu chinglembagi mahaina kauthokiba lai oirbasu Kechubi gi mong matawasida thawai yamna chai Ranjit Kokchau kanna kabi chinglembasu thawai nuai tabi yamna phawe Kechubi gi kathokpa karan tajaba tarbasu magi pukjel chawba matawasida chinglembanasu khaluba matamda hena chawthokje asomdana pakana makhoi ani selakibado uchinasin hojikti numidangi matam asida makhoi animak singadu yore adubu chingkhong asi hek yorakpadagi onthokpagi thawdok haibado tholamle kari thawdo athoibra leriba sangasi makti mai chaklamle kanana karigidamakta tharamlibano khangdre sangasina mai garang chakpudu upa matamdadi athoibadi adumi yengna phamthakre aidi mangjare dana hadana kablai magi matawasida tomsu yamna ngai mangda mai chakton leriba sangasi budi oi adubu tomana aidi mangjare haduna athoibana kabliba mong matawasida mana wakhade hangingi athoibada tomana tamna hangi kedorage maram sing hayo nangna mangjare haribsi kari maram gino asengbudo hayo larik ado mai chakiba sangasi gumung leikibra mai chakiba sangasi gumung leikibra athoibana amu thawai chakna kabla khume
ꯁꯪ ꯑꯁꯤꯒꯤ ꯃꯅꯨꯡꯗ ꯑꯩꯒꯤ ꯇꯨꯝꯐꯝ ꯀꯥꯡꯊꯣꯟ ꯑꯗꯨꯒꯤ ꯃꯈꯥꯗ ꯀꯣ ꯃꯆꯥ ꯑꯃ ꯇꯧꯔꯒ ꯊꯝꯕꯅꯤ. ꯀꯅꯥꯅ ꯀꯔꯝꯅ ꯇꯧꯔꯝꯂꯤꯕꯅꯣ? ꯑꯣ, ꯑꯩꯒꯤ ꯃꯔꯨꯞ, ꯅꯪ ꯑꯃꯨꯛ ꯍꯟꯅ ꯄꯨꯟꯅ ꯐꯪꯉꯔꯣꯏ, ꯑꯃꯨꯛ ꯍꯟꯅ ꯊꯦꯡꯅꯕ ꯐꯪꯉꯔꯣꯏ. ꯇꯣꯝꯕꯁꯨ ꯁꯪ ꯑꯁꯤꯅ ꯃꯩ ꯆꯥꯛꯄꯁꯤ ꯎꯕ, ꯑꯗꯨꯒ ꯁꯪ ꯑꯁꯤꯒꯤ ꯃꯅꯨꯡꯗ ꯀꯥꯡꯊꯣꯟ ꯑꯃꯒꯤ ꯃꯈꯥꯗ ꯀꯣꯝ ꯇꯧꯗꯨꯅ ꯊꯝꯃꯤ ꯍꯥꯏꯕꯁꯤ ꯈꯪꯂꯛꯄꯗꯒꯤ ꯃꯥꯁꯨ ꯀꯟꯅ ꯂꯥꯎꯔ ꯀꯞꯂꯛꯏ. ꯀꯤꯆꯨꯕꯤ, ꯅꯪ ꯆꯠꯄ ꯌꯥꯔꯣꯏꯌꯦ ꯍꯥꯏꯗꯨꯅ ꯃꯥꯁꯨ ꯀꯟꯅ ꯂꯥꯎꯔ ꯀꯞꯂꯤ. ꯃꯈꯣꯏ ꯑꯅꯤ ꯆꯥꯛꯂꯤꯕ ꯃꯩ ꯑꯁꯤꯒꯤ ꯃꯅꯥꯛ ꯇꯝꯅ ꯆꯦꯟꯁꯤꯜꯂꯤ, ꯑꯗꯨꯒ ꯂꯥꯏꯔꯤꯛ ꯑꯗꯨ ꯐꯪꯅꯕ ꯍꯥꯏꯗꯨꯅ ꯃꯈꯣꯏꯁꯨ ꯀꯟꯅ ꯍꯣꯠꯅꯅꯕ ꯇꯧꯏ. ꯁꯪ ꯑꯗꯨꯗꯤ ꯌꯥꯝꯅ ꯀꯟꯅ ꯆꯥꯎꯕꯃꯛ ꯅꯠꯇ꯭ꯔꯒꯁꯨ ꯃꯈꯣꯏꯅ ꯏꯟꯊꯣꯛꯂꯒ ꯉꯁꯥꯏꯒꯤ ꯃꯈꯥꯗ ꯀꯣꯝ ꯇꯧꯗꯨꯅ ꯐꯨꯝꯕꯅꯤꯅ ꯁꯣꯏꯗꯅ ꯌꯧꯔꯝꯗꯕ ꯌꯥꯏ ꯍꯥꯏꯗꯨꯅ ꯃꯈꯣꯏ ꯍꯦꯛꯇ ꯍꯣꯠꯅꯔꯤ. ꯑꯗꯨꯕꯨ ꯃꯩꯔꯤ ꯋꯥꯡꯅ ꯀꯟꯅ ꯆꯥꯛꯄꯅ ꯃꯔꯝ ꯑꯣꯏꯔꯒ ꯃꯈꯣꯏꯅ ꯀꯟꯅꯕ ꯍꯣꯠꯅꯕꯁꯤ ꯑꯔꯦꯝꯕ ꯇꯥꯈꯤ. ꯇꯧꯔꯤꯕ ꯊꯧꯗꯣꯛ ꯑꯁꯤꯃꯛꯇꯤ ꯑꯇꯩ ꯀꯅꯥꯅꯁꯨ ꯅꯠꯇꯦ, ꯑꯊꯣꯏꯕꯒꯤ ꯃꯥꯝ ꯑꯁꯤꯅ ꯁꯤꯜꯂꯤꯕ ꯊꯧꯔꯥꯡ ꯉꯥꯛꯇꯅꯤ. ꯃꯉꯣꯟꯗ ꯑꯋꯥꯕ ꯈꯔ ꯇꯥꯍꯟꯈꯤꯕ, ꯃꯉꯣꯟꯗ ꯀꯤꯆꯨꯕꯤꯒꯤ ꯃꯇꯦꯡꯅ ꯄꯥꯡꯒꯜ ꯊꯧꯅꯥꯅ ꯀꯔꯤꯒꯨꯝꯕ ꯈꯔ ꯂꯥꯛꯅꯈꯤꯕꯗꯨꯅ ꯃꯥꯅ ꯃꯤ ꯅꯦꯛꯇꯨꯅ ꯈꯨꯅꯦꯛ ꯇꯧꯔꯒ ꯃꯁꯤꯒꯤ ꯊꯕꯛ ꯊꯧꯔꯝ ꯑꯁꯤ ꯇꯧꯍꯟꯈꯤꯕꯅꯤ. ꯍꯧꯖꯤꯛꯇꯤ ꯀꯔꯤ ꯇꯧꯅꯤ? ꯃꯈꯣꯏ ꯑꯅꯤ ꯉꯁꯥꯏꯒꯤ ꯂꯥꯏꯔꯤꯛ ꯑꯗꯨ ꯐꯪꯅꯕ ꯍꯥꯏꯗꯨꯅ ꯆꯥꯛꯂꯤꯕ ꯃꯩꯔꯤ ꯑꯁꯤ ꯅꯥꯀꯜ ꯑꯃꯗ ꯊꯩꯗꯣꯛꯅꯕ ꯏꯟꯊꯣꯛꯅꯕ ꯃꯅꯥꯛꯇ ꯂꯩꯕ ꯈꯔ ꯆꯥꯎꯕ ꯎꯁꯤꯡ ꯃꯈꯣꯏꯅ ꯄꯨꯁꯤꯜꯂꯤ, ꯑꯗꯨꯒ ꯀꯟꯊꯠꯄ ꯀꯔꯤ ꯇꯧꯔꯤ. ꯏꯁꯤꯡ ꯍꯩꯖꯤꯟꯒꯗꯕꯁꯨ ꯈꯔ ꯂꯥꯞꯂꯤ. ꯀꯗꯥꯏꯗꯒꯤ ꯀꯣꯟꯅ ꯀꯔꯝꯅ ꯍꯩꯒꯅꯤ? ꯃꯅꯨꯡ ꯑꯁꯤꯗ ꯄꯨꯟꯅ ꯊꯝꯕꯅꯤ. ꯃꯈꯣꯏꯁꯤꯡ ꯑꯗꯨꯗꯤ ꯃꯩꯔꯤ ꯑꯁꯤꯅ ꯄꯨꯟꯅ ꯋꯥꯏꯈ꯭ꯔꯕꯅꯤ. ꯊꯋꯥꯏ ꯆꯥꯛꯄ ꯅꯤꯡꯉꯝꯗꯕ ꯍꯦꯟꯕꯗꯨꯅ ꯄꯥꯏꯔꯤꯕ ꯎ ꯑꯗꯨꯅ ꯑꯊꯣꯏꯕꯅ ꯀꯟꯅ ꯀꯟꯊꯠꯂꯤ, ꯑꯗꯨꯒ ꯇꯣꯝꯕꯅꯁꯨ ꯀꯟꯊꯠꯂꯤ ꯍꯥꯏꯕꯗꯨ ꯃꯉꯥꯏ. ꯃꯩꯔꯤ ꯑꯁꯤꯗꯤ ꯀꯟꯅ ꯆꯥꯛꯈꯠꯂꯛꯂꯤ. ꯃꯨꯊꯠꯄ ꯍꯥꯏꯕꯗꯨ ꯀꯔꯤꯃꯠꯇ ꯉꯝꯗ꯭ꯔꯦ. ꯄꯥꯝꯕꯩ ꯂꯩꯇ꯭ꯔꯦ. ꯃꯈꯣꯏꯅ ꯍꯣꯠꯅꯖꯔꯕ ꯈꯨꯗꯤꯡꯃꯛ ꯑꯔꯦꯝꯕ ꯇꯥꯔꯦ. ꯀꯤꯆꯨꯕꯤꯒ ꯃꯈꯣꯏꯒ ꯄꯨꯜꯂꯅꯨ ꯍꯥꯏꯗꯨꯅ ꯇꯝꯂꯝꯕꯒ ꯆꯞ ꯃꯥꯟꯅꯔꯦ. ꯀꯞꯅ ꯉꯥꯏꯍꯥꯛꯇꯪ ꯌꯦꯡꯉꯤ ꯇꯥꯡꯒꯣꯏ ꯇꯥꯅ ꯃꯥꯡꯂꯒꯗꯕ ꯃꯩꯔꯤꯅ ꯀꯟꯅ ꯆꯥꯛꯂꯤꯕ ꯃꯇꯧ ꯑꯁꯤ ꯌꯦꯡꯂꯒ. ꯑꯊꯣꯏꯕꯅ ꯇꯣꯝꯕꯗ ꯍꯥꯏꯔꯛꯏ, ꯑꯩꯈꯣꯏ ꯄꯥꯝꯕꯩ ꯀꯔꯤꯃꯠꯇ ꯂꯩꯇ꯭ꯔꯦ, ꯆꯠꯂꯁꯤ. ꯑꯣ, ꯃꯔꯨꯞ, ꯅꯪꯕꯨ ꯑꯩꯉꯣꯟꯗ ꯍꯥꯏꯈꯤꯕꯗꯥꯏꯅꯦ, ꯑꯩꯒꯤ ꯃꯇꯦꯡ ꯄꯥꯡꯒꯅꯤ, ꯑꯩꯒꯤ ꯑꯋꯥꯕ ꯈꯨꯗꯤꯡꯃꯛ ꯐꯍꯜꯂꯅꯤ ꯍꯥꯏꯈꯤꯕꯗꯥꯏꯅꯦ. ꯀꯔꯤꯒꯤ ꯅꯪꯅ ꯑꯩꯈꯣꯏꯕꯨ ꯊꯥꯗꯣꯛꯇꯨꯅ ꯆꯠꯂꯤꯕꯅꯣ? ꯅꯪ ꯌꯥꯝꯅ ꯐꯠꯇꯦ ꯍꯥꯏꯗꯨꯅ ꯑꯊꯣꯏꯕ ꯀꯞꯂꯤ. ꯇꯣꯝꯕꯅ ꯑꯊꯣꯏꯕꯒꯤ ꯅꯨꯡꯉꯥꯏꯇꯕ ꯀꯌꯥ ꯑꯗꯨꯗ ꯃꯥꯒꯤ ꯅꯨꯡꯉꯥꯏꯇꯕꯁꯨ ꯌꯥꯎꯁꯤꯜꯂꯒ ꯃꯈꯣꯏ ꯑꯅꯤ ꯀꯣꯟꯅꯗꯨꯅ ꯀꯞꯄꯤ. ꯀꯩꯗꯧꯅꯤ? ꯍꯧꯖꯤꯛꯇꯤ ꯅꯨꯃꯤꯗꯥꯡꯒꯤ ꯃꯇꯝ ꯑꯣꯏꯕꯅꯤꯅ ꯃꯈꯣꯏꯅꯁꯨ ꯀꯟꯕ ꯉꯝꯃꯔꯣꯏꯗꯕꯅꯤꯅ ꯍꯜꯂꯛꯄ ꯇꯥꯕꯅꯤ. ꯑꯁꯨꯝꯅ ꯀꯞꯅ ꯃꯈꯣꯏꯁꯤꯡ ꯑꯗꯨꯗꯒꯤ ꯂꯥꯛꯏ. ꯇꯨꯡ ꯍꯟꯅ ꯃꯩꯔꯤ ꯀꯟꯅ ꯆꯥꯍꯧꯔꯤꯕꯗꯨꯕꯨ ꯌꯦꯡꯉꯤ. ꯀꯟꯕꯗꯤ ꯉꯝꯗꯕꯅꯤꯅ ꯉꯁꯥꯏꯒꯤ ꯆꯤꯡꯂꯦꯝ ꯃꯈꯣꯏ, ꯔꯟꯖꯤꯈꯣꯏ, ꯀꯣꯛꯆꯥꯎꯈꯣꯏ ꯂꯩꯔꯤꯕ ꯑꯗꯨꯒꯤ ꯃꯅꯥꯛ ꯇꯝꯅ ꯂꯥꯛꯏ. ꯃꯈꯣꯏꯅ ꯆꯤꯡ ꯑꯗꯨꯗꯒꯤ ꯊꯣꯔꯛꯄꯗ ꯆꯤꯊꯦꯛ ꯃꯆꯥ ꯑꯃ ꯂꯩꯔꯤ. ꯃꯗꯨꯒꯤ ꯆꯤꯊꯦꯛ ꯃꯆꯥ ꯑꯁꯤ ꯌꯧꯔꯛꯄ ꯃꯇꯝꯗꯅꯤ ꯑꯊꯣꯏꯕꯕꯨ ꯀꯔꯤꯒꯨꯝꯕ ꯑꯃꯅ ꯌꯥꯟꯕꯒꯨꯝ ꯐꯥꯕꯒꯨꯝ ꯃꯁꯥꯗ ꯅꯤꯡꯀꯣꯛ ꯂꯥꯎꯕꯒꯨꯝ ꯇꯧꯔꯤ. ꯅꯪ ꯆꯠꯈꯤꯅꯨ, ꯑꯩ ꯂꯩ ꯍꯥꯏꯗꯨꯅ ꯃꯥꯕꯨ ꯌꯥꯟꯕꯒꯤ ꯃꯑꯣꯡꯗꯧꯅ ꯑꯗꯨꯝ ꯇꯧꯔꯤ. ꯑꯊꯣꯏꯕ ꯆꯠꯂꯝꯕꯗꯒꯤ ꯂꯦꯞꯄꯤ, ꯑꯗꯨꯒ ꯇꯨꯡꯍꯜꯂꯒ ꯌꯦꯡꯉꯤ. ꯃꯁꯥꯗ ꯀꯔꯤꯒꯨꯝꯕ ꯏꯊꯤꯟ ꯈꯔꯗꯤ ꯑꯗꯨꯝ ꯐꯪꯉꯤ. ꯃꯥꯅ ꯂꯦꯞꯄ ꯃꯇꯧ ꯑꯁꯤ ꯎꯕꯗ ꯇꯣꯝꯕꯅ, ꯀꯩꯗꯧꯔꯒꯦ? ꯀꯔꯤ ꯑꯃꯨꯛ ꯇꯧꯔꯒꯦ? ꯑꯩꯈꯣꯏꯅꯁꯨ ꯀꯟꯕ ꯉꯝꯃꯔꯣꯏ. ꯀꯅꯥ ꯌꯦꯡꯉꯤꯕꯅꯣ? ꯑꯊꯣꯏꯕ ꯋꯥ ꯉꯥꯡꯗꯦ. ꯑꯗꯨꯕꯨ ꯅꯪ ꯆꯠꯈꯤꯅꯨ, ꯑꯩ ꯂꯩꯔꯤ, ꯑꯩꯕꯨ ꯀꯟꯕꯤꯌꯨ ꯍꯥꯏꯕꯒꯤ ꯃꯑꯣꯡꯗꯧꯅ ꯑꯗꯨꯝ ꯃꯁꯥꯗ ꯀꯔꯤꯒꯨꯝꯕ ꯑꯃꯗꯤ ꯑꯗꯨꯝ ꯐꯥꯎꯔꯤ. ꯂꯦꯞꯅ ꯃꯪꯕ ꯍꯥꯏꯕꯗꯨꯅꯤ. ꯑꯣꯟꯊꯣꯛꯇꯨꯅ ꯌꯦꯡꯕꯗꯗꯤ ꯀꯅꯥꯁꯨ ꯂꯩꯕ ꯅꯠꯇꯦ. ꯑꯏꯪꯕ ꯅꯨꯡꯁꯤꯠꯇꯅꯤ ꯃꯈꯣꯏꯒꯤ ꯃꯁꯥꯗ ꯐꯨꯔꯤꯕ. ꯑꯗꯨꯒ ꯅꯨꯃꯤꯗꯥꯡꯒꯤ ꯃꯇꯝ ꯑꯣꯏꯕꯅꯤꯅ ꯁꯤꯡꯅꯤꯅ ꯊꯥꯞꯅ ꯂꯝꯕꯣꯏꯁꯤꯡꯅ ꯈꯣꯡꯕ. ꯆꯤꯡ ꯑꯁꯤꯗ ꯂꯩꯔꯤꯕ ꯎꯆꯦꯛ ꯋꯥꯌꯥꯁꯤꯡ, ꯑꯇꯣꯞꯄ ꯇꯤꯜꯀꯥꯡ ꯀꯌꯥ ꯑꯃꯅ ꯃꯈꯣꯏꯅ ꯅꯨꯃꯤꯗꯥꯡꯒꯤ ꯃꯇꯝ ꯑꯁꯤꯗ ꯈꯣꯡꯕꯒꯤ ꯈꯣꯟꯖꯦꯜꯁꯤꯡꯁꯤ ꯅꯠꯇꯅ ꯀꯔꯤꯃꯠꯇ ꯇꯥꯕ ꯐꯪꯗꯦ. ꯑꯗꯨꯕꯨ ꯑꯊꯣꯏꯕꯒꯤ ꯃꯁꯥꯗꯗꯤ ꯀꯔꯤꯒꯨꯝꯕ ꯑꯃꯅ ꯐꯥꯔꯤ, ꯌꯥꯜꯂꯤ. ꯌꯦꯡꯂꯤꯕ ꯈꯨꯗꯤꯡꯃꯛ ꯀꯔꯤꯃꯠꯇ ꯂꯩꯇꯦ, ꯎꯕꯁꯨ ꯐꯪꯗꯦ. ꯐꯪꯗ꯭ꯔꯒꯁꯨ ꯑꯃꯨꯛ ꯈꯣꯡ ꯊꯥꯡꯒꯦ ꯇꯧꯒꯅꯤ ꯃꯉꯣꯟꯗ. ꯍꯣꯏ, ꯉꯥꯏꯈꯣ, ꯑꯁꯨꯝꯅ ꯍꯥꯏꯔꯛꯄꯒꯨꯝꯕ, ꯅꯠꯇ꯭ꯔꯒ ꯑꯩ ꯂꯩꯌꯦ, ꯅꯪ ꯆꯠꯈꯤꯅꯣ, ꯑꯁꯨꯝꯅ ꯍꯥꯏꯔꯛꯄꯒꯨꯝꯕ ꯈꯣꯟꯖꯦꯜ ꯑꯁꯤ ꯑꯗꯨꯝ ꯃꯉꯣꯟꯗ ꯈꯛꯇ ꯇꯥꯏ. ꯌꯦꯡꯂꯕꯁꯨ ꯀꯔꯤꯃꯠꯇ ꯂꯩꯇꯦ. ꯆꯤꯡꯅ ꯇꯨꯡ ꯍꯟꯅ ꯌꯦꯡꯂꯕ ꯃꯥꯒꯤ ꯃꯑꯣꯡ ꯃꯇꯧ ꯑꯁꯤꯗ ꯇꯣꯝꯕ ꯉꯛꯏ. ꯇꯣꯝꯕꯅ, ꯃꯔꯨꯞ, ꯅꯪꯕꯨ ꯀꯩꯗꯧꯔꯒꯦ? ꯅꯪꯅ ꯇꯨꯡ ꯍꯟꯅ ꯌꯦꯡꯉꯤꯗꯨꯕꯨ ꯀꯩꯗꯧꯔꯒꯦ? ꯁꯦ, ꯃꯔꯝꯗꯣ ꯑꯃꯨꯛꯇ ꯍꯥꯏꯌꯨ.
ꯑꯊꯣꯏꯕꯅ ꯈꯨꯝꯃꯤ ꯈꯪꯗꯦ ꯃꯔꯨꯞ ꯑꯩꯒꯤ ꯏꯁꯥꯗ ꯀꯔꯤꯒꯨꯝꯕ ꯈꯔ ꯐꯥꯎꯏ ꯑꯩꯒꯤ ꯅꯥꯀꯣꯡ ꯑꯁꯤꯗ ꯋꯥꯈꯜꯅꯔ ꯀꯔꯤꯅꯣ ꯈꯪꯗꯦ ꯑꯩꯕꯨ ꯇꯠꯇꯅ ꯀꯧꯔꯤ ꯅꯪ ꯆꯠꯈꯤꯅꯣ ꯑꯩ ꯂꯩ ꯍꯥꯏꯔꯤ ꯇꯣꯝꯕꯅ ꯋꯥꯈꯜꯅ ꯑꯣꯏꯒꯅꯤ ꯑꯩꯈꯣꯏꯅ ꯀꯔꯝꯅ ꯆꯪꯒꯅꯤ ꯌꯦꯡꯉꯨꯇꯣ ꯍꯧꯖꯤꯛ ꯐꯥꯎꯕ ꯑꯩꯈꯣꯏꯅ ꯌꯦꯡꯕꯗ ꯆꯥꯛꯂꯤꯕ ꯃꯩꯔꯤ ꯑꯁꯤ ꯀꯔꯤꯃꯇ ꯅꯦꯝꯊꯗꯦ ꯉꯝꯃꯔꯣꯏ ꯃꯈꯣꯏꯒꯤ ꯃꯅꯥꯛꯇꯝꯅ ꯆꯠꯂꯁꯤ ꯑꯩꯈꯣꯏꯒꯤ ꯂꯥꯏꯕꯛꯇ ꯑꯁꯨꯝꯅ ꯊꯣꯛꯎ ꯇꯝꯈ꯭ꯔꯕꯅꯤ ꯂꯥꯎ ꯅꯨꯃꯤꯗꯥꯡꯒꯤ ꯃꯇꯝꯅꯤ ꯍꯦꯟꯅ ꯊꯦꯡꯖꯤꯜꯂꯛꯂꯕꯗꯤ ꯈꯨꯗꯣꯡ ꯆꯥꯔꯣꯏ ꯑꯩꯈꯣꯏꯒꯤ ꯏꯁꯥꯗ ꯀꯔꯤꯃꯇ ꯌꯥꯎꯔꯛꯇꯦ ꯆꯠꯂꯁꯤ ꯂꯥꯛꯑꯣ ꯑꯁꯨꯝꯅ ꯇꯣꯝꯕꯅ ꯑꯊꯣꯏꯕꯕꯨ ꯃꯈꯨꯠꯇ ꯄꯥꯏꯗꯨꯅ ꯆꯤꯡꯅꯤ ꯑꯗꯨꯕꯨ ꯑꯊꯣꯏꯕ ꯃꯁꯥꯃꯛꯇꯤ ꯆꯠꯅꯤꯡꯗꯦ ꯃꯁꯥꯗ ꯀꯔꯤꯒꯨꯝꯕ ꯈꯔ ꯑꯗꯨꯝ ꯐꯥꯎꯏ ꯑꯁꯨꯝꯅ ꯍꯧꯖꯤꯛꯇꯤ ꯆꯤꯡ ꯑꯁꯤꯗꯒꯤ ꯃꯈꯣꯏ ꯑꯅꯤ ꯐꯅꯌꯥꯝ ꯂꯥꯞꯊꯣꯔꯛꯂꯦ ꯉꯁꯥꯏ ꯃꯈꯩ ꯇꯥꯔꯤꯕ ꯑꯊꯣꯏꯕꯗ ꯀꯌꯥ ꯑꯃ ꯍꯥꯏꯔꯤꯕ ꯈꯣꯟꯖꯦꯜꯁꯤꯡ ꯑꯁꯤ ꯇꯝꯅꯔꯤꯕ꯭ꯔꯥ ꯅꯠꯇ꯭ꯔꯒ ꯀꯔꯤꯕꯨ ꯇꯧꯔꯤꯕꯅꯣ ꯃꯥꯅ ꯆꯥꯛꯂꯤꯕ ꯋꯥꯔꯤꯕꯗꯤ ꯑꯇꯩ ꯑꯃꯠꯇ ꯅꯠꯇꯦ ꯆꯤꯡ ꯑꯁꯤꯒꯤ ꯁꯪ ꯑꯁꯤꯗ ꯃꯥꯒꯤ ꯄꯣꯊꯥꯐꯝꯅꯤ ꯂꯩꯐꯝꯅꯤ ꯃꯥꯃꯅ ꯃꯉꯣꯟꯗ ꯀꯔꯤꯕꯨ ꯍꯥꯏꯒꯅꯤ ꯑꯁꯤꯒꯤꯁꯨ ꯃꯊꯛꯇ ꯀꯩꯆꯨꯕꯤꯅ ꯈꯨꯗꯤꯡꯃꯛ ꯃꯥꯒꯤ ꯃꯇꯦꯡ ꯄꯥꯡꯕꯅꯤ ꯀꯩꯆꯨꯕꯤꯁꯨ ꯑꯃꯨꯛ ꯊꯋꯥꯏ ꯌꯥꯎꯗꯕ ꯑꯃꯒ ꯄꯥꯈꯛꯀꯨꯝ ꯂꯩꯍꯧꯔꯦ ꯍꯌꯦꯡꯒꯤ ꯅꯨꯃꯤꯠ ꯑꯁꯤ ꯌꯧꯔꯛꯄꯗ ꯃꯉꯣꯟꯗ ꯈꯨꯗꯣꯡꯊꯤꯕ ꯉꯥꯛꯇ ꯉꯥꯏꯔꯒꯅꯤ ꯍꯥꯏꯕꯁꯤ ꯈꯜꯂꯨꯕ ꯃꯇꯝꯗ ꯑꯊꯣꯏꯕꯅ ꯍꯦꯟꯅ ꯆꯥꯛꯄꯅꯤ ꯃꯍꯥꯛ ꯁꯨꯡꯆꯠ ꯆꯠꯅꯤꯡꯈꯤꯗꯕꯅꯤ ꯑꯩꯅ ꯂꯩꯒꯗꯧꯔꯤꯕꯁꯤ ꯀꯅꯥꯒꯤ ꯌꯨꯝꯗꯅꯣ ꯑꯩꯕꯨ ꯀꯗꯥꯏꯗ ꯂꯩꯒꯅꯤ ꯍꯥꯏꯕ ꯋꯥꯈꯜ ꯑꯁꯤꯗ ꯃꯥꯅ ꯍꯦꯟꯅ ꯋꯥꯖꯩ ꯑꯁꯣꯝꯗꯁꯨ ꯃꯈꯣꯏꯅ ꯉꯥꯏꯕ ꯌꯥꯕ ꯉꯥꯏꯕꯗ ꯑꯅꯤ ꯑꯗꯨ ꯂꯥꯛꯇ꯭ꯔꯕꯗꯗꯤ ꯆꯤꯡꯂꯦꯝꯕ ꯍꯦꯟꯅ ꯅꯨꯡꯉꯥꯏꯇ꯭ꯔꯦ ꯀꯩꯆꯨꯕꯤꯒꯤ ꯇꯥꯔꯤꯕ ꯃꯔꯨ ꯏꯀꯣꯛ ꯀꯣꯛ ꯂꯋꯥꯏ ꯇꯥꯡꯕ ꯅꯨꯡꯁꯤꯔꯕ ꯃꯥꯒꯤ ꯁꯛꯇꯝ ꯑꯁꯤ ꯌꯦꯡꯅ ꯆꯤꯡꯂꯦꯝꯕꯅ ꯁꯣꯜꯂꯤ ꯀꯩꯆꯨꯕꯤ ꯑꯩꯅ ꯅꯪꯕꯨ ꯊꯧꯁꯥꯈꯤꯗꯕ ꯑꯩꯅ ꯅꯪꯕꯨ ꯃꯤꯔꯥꯏꯈꯤꯕꯗꯒꯤ ꯉꯁꯤꯒꯤ ꯊꯧꯗꯣꯛ ꯑꯁꯤ ꯑꯣꯏꯔꯛꯈꯤꯕꯅꯤ ꯈꯨꯗꯤꯡꯃꯛ ꯑꯩꯅ ꯊꯣꯛꯍꯟꯕ ꯉꯥꯛꯇꯅꯤ ꯅꯪꯗꯤ ꯑꯩꯒꯤ ꯄꯨꯟꯁꯤꯒꯤ ꯑꯍꯥꯟꯕ ꯑꯣꯏꯅ ꯇꯥꯏꯕꯪ ꯑꯁꯤꯗ ꯑꯩꯅ ꯀꯧꯖꯈꯤꯕ ꯂꯥꯏꯅꯤ ꯅꯪꯒꯤ ꯃꯇꯤꯛ ꯃꯌꯥꯏ ꯑꯩꯅ ꯈꯪꯉꯨꯗꯦ ꯃꯄꯥꯟ ꯊꯣꯡꯒꯤ ꯑꯣꯏꯕ ꯁꯛꯇꯝ ꯈꯔꯗ ꯑꯩꯅ ꯉꯥꯎꯈꯤ ꯅꯍꯥꯛꯇꯤ ꯈꯨꯗꯤꯡꯃꯛꯇꯒꯤ ꯑꯊꯣꯏꯕꯅꯤ ꯅꯪꯉꯣꯟꯗꯒꯤ ꯍꯦꯟꯅ ꯑꯊꯣꯏꯕ ꯀꯅꯥꯁꯨ ꯂꯩꯇꯦ ꯅꯪ ꯂꯥꯛꯑꯣ ꯅꯪꯅ ꯐꯥꯒꯤ ꯇꯧꯕ ꯅꯪꯅ ꯀꯔꯟ ꯇꯥꯕꯗꯣ ꯑꯩꯈꯣꯏ ꯀꯅꯥꯃꯠꯇꯅ ꯅꯪꯉꯣꯟꯗ ꯋꯥ ꯉꯥꯡꯉꯔꯣꯏ ꯅꯪꯒꯤ ꯄꯨꯛꯆꯦꯜ ꯅꯪꯒꯤ ꯊꯃꯣꯏꯗꯤ ꯑꯩꯈꯣꯏꯅ ꯀꯔꯤ ꯍꯥꯏꯅ ꯁꯤꯡꯊꯥꯒꯅꯤ ꯅꯪꯒꯨꯝꯕꯗꯤ ꯇꯥꯏꯕꯪ ꯑꯁꯤꯗ ꯑꯩꯈꯣꯏꯅꯁꯨ ꯊꯤꯕ ꯐꯪꯂꯣꯏ ꯅꯪꯗꯤ ꯑꯩꯈꯣই ꯃꯌꯥꯝꯒꯤ ꯀꯩꯆꯨꯕꯤꯅꯤ ꯑꯩꯈꯣই ꯃꯌꯥꯝꯒꯤ ꯀꯔꯟ ꯇꯥꯐꯝ ꯑꯩꯈꯣꯏ ꯃꯌꯥꯝꯒꯤ ꯅꯨꯡꯉꯥꯏꯐꯝ ꯉꯥꯎꯐꯝꯅꯤ ꯂꯥꯛꯑꯣ ꯑꯁꯨꯝꯅ ꯍꯥꯏꯔꯒ ꯀꯩꯆꯨꯕꯤꯕꯨ ꯃꯥꯅ ꯍꯟꯖꯤꯟ ꯍꯟꯖꯤꯟ ꯂꯦꯡꯍꯜꯂꯤ ꯔꯟꯖꯤꯠ ꯑꯃꯗꯤ ꯀꯣꯛꯆꯥꯎꯁꯨ ꯀꯞꯂꯒ ꯂꯦꯡꯍꯜꯂꯤ ꯀꯔꯤꯃꯇ ꯂꯦꯡꯂꯛꯇ꯭ꯔꯦ ꯊꯥꯏꯅꯕꯤ ꯀꯩꯆꯨꯕꯤꯕꯨ ꯌꯦꯡꯅ ꯃꯥꯁꯨ ꯌꯥꯝꯅ ꯅꯨꯡꯉꯥꯏꯇ꯭ꯔꯦ ꯃꯁꯤꯗꯒꯤ ꯉꯥꯏꯍꯥꯛꯇꯪ ꯌꯦꯡꯂꯝꯕꯗꯒꯤ ꯃꯤꯀꯨꯞ ꯈꯔꯒꯤ ꯃꯇꯨꯡꯗꯗꯤ ꯊꯥꯏꯅꯕꯤꯗꯨ ꯃꯥꯡꯈꯤꯔꯝꯃꯤ ꯃꯈꯣꯏꯅ ꯀꯞꯂꯒ ꯋꯥ ꯀꯌꯥ ꯑꯃ ꯉꯥꯡꯂꯒ ꯑꯣꯟꯊꯣꯔꯛꯄ ꯃꯇꯝꯗꯗꯤ ꯊꯥꯏꯅꯕꯤ ꯂꯩꯔꯝꯗ꯭ꯔꯦ ꯊꯥꯏꯅꯕꯤ ꯂꯩꯔꯝꯗꯕꯗꯒꯤ ꯆꯤꯡꯂꯦꯝꯕꯅ ꯊꯥꯏꯅꯕꯤꯗꯤ ꯔꯟꯖꯤꯠ ꯑꯃꯗꯤ ꯀꯣꯛꯆꯥꯎꯁꯨ ꯑꯣꯟꯊꯣꯛꯇꯨꯅ ꯌꯦꯡꯉꯤ ꯔꯟꯖꯤꯠꯅ ꯍꯧꯖꯤꯛꯇ ꯂꯩꯔꯝꯕꯗꯥꯏꯅꯦ ꯀꯗꯣꯝ ꯆꯠꯈ꯭ꯔꯦ ꯃꯁꯤꯗꯒꯤ ꯆꯤꯡꯂꯦꯝꯕ ꯀꯞꯈꯠꯂꯛꯏ ꯀꯩꯅꯣ ꯇꯧꯔꯤꯁꯤꯕꯣ ꯀꯩꯆꯨꯕꯤ ꯅꯪꯁꯨ ꯑꯩꯈꯣꯏꯕꯨ ꯊꯥꯗꯣꯛꯇꯨꯅ ꯆꯠꯂꯦ ꯑꯗꯨꯒ ꯊꯥꯏꯅꯕꯤꯅꯁꯨ ꯑꯩꯈꯣꯏꯕꯨ ꯊꯥꯗꯣꯛꯇꯨꯅ ꯃꯥꯡꯈ꯭ꯔꯕ꯭ꯔꯥ ꯊꯥꯏꯅꯕꯤ ꯇꯣꯏꯅ ꯀꯧꯏ ꯑꯗꯨꯒ ꯃꯥꯒꯤ ꯂꯥꯏꯔꯣꯟ ꯁꯣꯟꯗꯨꯅ ꯊꯥꯏꯅꯕꯤ ꯍꯥꯏꯗꯨꯅ ꯀꯧꯏ ꯑꯁꯤꯗ ꯐꯥꯎꯕ ꯊꯥꯏꯅꯕꯤꯁꯨ ꯂꯥꯛꯄ ꯀꯧꯕ ꯂꯩꯇ꯭ꯔꯦ ꯃꯈꯣꯏ ꯋꯥꯈꯜ ꯑꯃ ꯂꯥꯛꯏ ꯅꯤꯡꯁꯤꯡꯂꯛꯏ ꯉꯁꯤꯒꯤ ꯑꯍꯤꯡ ꯑꯁꯤꯗ ꯀꯩꯆꯨꯕꯤꯁꯨ ꯃꯈꯣꯏ ꯃꯌꯥꯝꯗꯒꯤ ꯊꯥꯗꯣꯛꯇꯨꯅ ꯆꯠꯈ꯭ꯔꯦ ꯑꯗꯨꯒ ꯊꯥꯏꯅꯕꯤꯅꯁꯨ ꯊꯥꯗꯣꯛꯇꯨꯅ ꯆꯠꯂꯒꯗ꯭ꯔꯥ ꯍꯥꯏꯗꯨꯅ ꯋꯥꯈꯜ ꯑꯃ ꯈꯜꯂꯛꯏ ꯃꯈꯣꯏ ꯑꯅꯤ ꯂꯥꯛꯈꯤꯕꯗꯣ ꯍꯧꯖꯤꯛꯇꯤ ꯆꯤꯡꯂꯦꯝꯕ ꯈꯣꯏ ꯔꯟꯖꯤꯠꯈꯣꯏꯒꯤ ꯃꯅꯥꯛꯇ ꯌꯧꯁꯤꯜꯂꯛꯂꯦ ꯃꯈꯣꯏ ꯑꯅꯤ ꯌꯧꯁꯤꯜꯂꯛꯄ ꯃꯇꯝ ꯑꯁꯤꯗ ꯆꯤꯡꯂꯦꯝꯕꯅ ꯌꯥꯝꯅ ꯍꯔꯥꯎꯅ ꯂꯥꯏꯔꯤꯛꯇꯤ ꯀꯗꯥꯏ ꯇꯣꯝꯕ ꯑꯗꯨꯒ ꯑꯊꯣꯏꯕ ꯋꯥ ꯂꯥꯟ ꯀꯔꯤꯃꯠꯇ ꯉꯥꯡꯗ꯭ꯔꯦ ꯇꯨꯃꯤꯟꯅ ꯈꯨꯝꯗꯨꯕꯤ ꯂꯩꯈꯤꯔꯝꯃꯤ ꯃꯈꯣꯏ ꯑꯅꯤꯒꯤ ꯋꯥ ꯂꯥꯟ ꯉꯥꯡꯗꯕ ꯇꯨꯃꯤꯟꯅ ꯋꯥ ꯑꯃꯠꯇ ꯉꯥꯡꯈꯤꯗꯕ ꯃꯇꯧ ꯑꯁꯤꯗ ꯆꯤꯡꯂꯦꯝꯕꯗꯤ ꯑꯗꯨꯝ ꯋꯥꯈꯜ ꯈꯜꯂꯛꯏ ꯃꯥꯁꯨ ꯈꯪꯉꯤ ꯂꯥꯏꯔꯤꯛ ꯑꯗꯨ ꯂꯩꯔꯝꯃꯔꯣꯏ ꯂꯥꯏꯔꯤꯛ ꯑꯗꯨ ꯐꯪꯂꯔꯣꯏ ꯍꯥꯏꯕ ꯉꯁꯤꯒꯤ ꯊꯣꯛꯂꯤꯕ ꯇꯧꯔꯤꯕ ꯃꯑꯣꯡ ꯃꯇꯧ ꯑꯁꯤꯗ ꯃꯈꯣꯏ ꯑꯅꯤꯒꯤ ꯃꯇꯝ ꯂꯣꯏꯔꯦ ꯃꯈꯣꯏ ꯑꯅꯤ ꯁꯣꯏꯗꯅꯃꯛꯀꯤ ꯆꯠꯈ꯭ꯔꯒꯅꯤ ꯍꯥꯏꯕꯒꯤ ꯋꯥꯈꯜ ꯑꯃ ꯆꯤꯡꯂꯦꯝꯕꯒꯤ ꯃꯁꯥꯗ ꯐꯥꯎꯔꯦ ꯆꯤꯡꯂꯦꯝꯕ ꯀꯟꯅ ꯀꯞꯈꯠꯂꯛꯏ ꯑꯩꯗ ꯂꯣꯏꯔꯦ ꯍꯥꯏꯔꯛꯏ ꯀꯩꯆꯨꯕꯤꯁꯨ ꯃꯈꯣꯏꯒꯤ ꯃꯅꯥꯛꯇ ꯂꯩꯔꯔꯣꯏ ꯑꯗꯨꯒ ꯊꯥꯏꯅꯕꯤꯁꯨ ꯃꯈꯣꯏꯒꯤ ꯃꯅꯥꯛꯇꯒꯤ ꯃꯥꯡꯈ꯭ꯔꯦ ꯍꯥꯏꯕꯒꯤ ꯋꯥꯈꯜ ꯑꯁꯤꯗ ꯑꯗꯨꯝ ꯀꯞꯄꯅꯤ
ꯆꯤꯡꯂꯦꯝꯕꯅ ꯀꯞꯄꯗ ꯃꯈꯣꯏ ꯈꯨꯗꯤꯡꯃꯛꯁꯨ ꯑꯗꯨꯝ ꯀꯞꯂꯦ ꯆꯤꯡꯂꯦꯝꯕꯅ ꯃꯌꯥꯝꯗꯒꯤ ꯑꯊꯣꯏꯕꯅꯤ ꯈꯪꯕ ꯍꯩꯕ ꯂꯥꯏ ꯇꯤꯟꯒꯤ ꯃꯔꯝꯗꯗꯤ ꯃꯥꯅ ꯑꯊꯣꯏꯕꯅꯤꯅ ꯆꯤꯡꯂꯦꯝꯕꯅ ꯊꯋꯥꯏ ꯆꯥꯛꯂꯛꯄ ꯃꯥꯅ ꯍꯦꯟꯅ ꯀꯣꯜꯂꯛꯄ ꯃꯇꯧꯁꯤꯗ ꯃꯈꯣꯏ ꯀꯞꯄꯤ ꯃꯈꯣꯏ ꯃꯌꯥꯝ ꯌꯣꯝꯁꯤꯜꯂꯤ ꯑꯗꯨꯒ ꯀꯩꯆꯨꯕꯤꯒꯤ ꯇꯥꯔꯤꯕ ꯃꯁꯥꯗꯨꯗꯁꯨ ꯃꯈꯣꯏꯅ ꯅꯥꯜꯂꯤ ꯅꯪ ꯑꯃꯨꯛꯇ ꯍꯤꯡꯂꯛꯎ ꯅꯪ ꯑꯃꯨꯛꯇ ꯍꯤꯡꯂꯛꯎ ꯍꯥꯏꯗꯨꯅ ꯃꯈꯣꯏꯅ ꯀꯟꯅ ꯀꯟꯅ ꯀꯞꯂꯤ ꯀꯞꯅ ꯀꯞꯅ ꯍꯧꯖꯤꯛꯇꯤ ꯀꯩꯆꯨꯕꯤꯒꯤ ꯍꯛꯆꯥꯡ ꯑꯁꯤ ꯄꯨꯔꯁꯤ ꯍꯥꯏꯗꯨꯅ ꯃꯈꯣꯏꯒꯤ ꯂꯩꯐꯝ ꯀꯥ ꯕꯔꯥ ꯑꯗꯨꯒꯤ ꯃꯅꯥꯛ ꯇꯝꯅ ꯃꯈꯣꯏꯅ ꯀꯩꯆꯨꯕꯤꯒꯤ ꯍꯛꯆꯥꯡ ꯑꯁꯤ ꯄꯨꯗꯨꯅ ꯂꯥꯛꯏ ꯆꯟꯅ ꯆꯟꯅ ꯅꯨꯡꯁꯤꯅ ꯃꯈꯣꯏꯅ ꯅꯥꯜꯂꯤ ꯀꯩꯆꯨꯕꯤ ꯅꯪ ꯑꯃꯨꯛꯇ ꯍꯧꯒꯠꯂꯛꯑꯣ ꯅꯪ ꯑꯃꯨꯛꯇ ꯍꯧꯒꯠꯂꯛꯑꯣ ꯑꯩꯈꯣꯏꯒꯤ ꯂꯩꯐꯝ ꯀꯥ ꯕꯔꯥꯗꯨ ꯌꯧꯒꯗꯣꯔꯦ ꯅꯪꯅ ꯀꯣꯏꯆꯦꯟ ꯆꯦꯟꯕ ꯑꯩꯈꯣꯏꯅ ꯋꯥ ꯑꯃ ꯍꯥꯏꯐꯥꯠꯇ꯭ꯔꯤꯉꯩ ꯅꯪꯅ ꯀꯣꯏꯆꯦꯟ ꯆꯦꯜꯂꯒ ꯂꯧꯔꯨꯕ ꯑꯁꯤꯃ ꯄꯥꯝꯃꯤ ꯑꯁꯤꯃ ꯇꯧꯅꯤꯡꯉꯤ ꯍꯥꯏꯕ ꯃꯇꯝꯗ ꯅꯪꯅ ꯀꯣꯏꯆꯦꯟ ꯆꯦꯟꯕ ꯑꯩꯈꯣꯏꯒꯤ ꯈꯥꯎ ꯃꯅꯨꯡꯗꯒꯤ ꯅꯪꯅ ꯀꯣꯛ ꯊꯤꯟꯗꯣꯛꯇꯨꯅ ꯅꯪꯅ ꯌꯦꯡꯕ ꯅꯪꯅ ꯃꯤ ꯀꯧꯕ ꯂꯛꯅꯕ ꯀꯌꯥ ꯑꯗꯣ ꯑꯃꯨꯛ ꯍꯟꯅ ꯎꯔꯔꯣꯏꯀꯣ ꯀꯩꯆꯨꯕꯤ ꯑꯃꯨꯛꯀ ꯊꯣꯔꯛꯑꯣ ꯅꯪ ꯂꯩꯇ꯭ꯔꯕꯗ ꯑꯩꯈꯣꯏ ꯉꯁꯤꯗꯤ ꯈꯨꯗꯤꯡꯃꯛ ꯑꯔꯦꯝꯕ ꯑꯣꯏꯔꯦ ꯅꯪꯒꯤ ꯃꯒꯨꯟ ꯑꯁꯤ ꯉꯁꯤꯗꯤ ꯀꯌꯥꯗ ꯋꯥꯡꯂꯤꯕ ꯀꯩꯆꯨꯕꯤ ꯅꯪ ꯍꯧꯒꯠꯂꯣ ꯍꯥꯏꯗꯨꯅ ꯑꯃꯁꯨ ꯃꯥꯒꯤ ꯍꯥꯏꯅꯤꯡꯕ ꯋꯥ ꯀꯌꯥ ꯑꯃ ꯍꯥꯏꯗꯨꯅ ꯀꯞꯂꯤ ꯃꯔꯛ ꯑꯁꯤꯗ ꯑꯊꯣꯏꯕꯅ ꯍꯦꯟꯅ ꯆꯥꯛꯂꯤꯕ ꯃꯥꯅꯁꯨ ꯍꯥꯏꯔꯤ ꯃꯔꯨꯞ ꯑꯩꯗꯤ ꯅꯪꯒ ꯃꯇꯝ ꯈꯔꯈꯛ ꯄꯨꯟꯈꯤꯕꯅꯤ ꯃꯇꯝ ꯈꯔꯈꯛ ꯑꯩꯒ ꯅꯪꯒ ꯊꯦꯡꯅꯕꯅꯤ ꯅꯍꯥꯛ ꯂꯩꯇ꯭ꯔꯕꯗ ꯑꯩꯗꯤ ꯀꯗꯥꯏꯗ ꯂꯩꯒꯅꯤ ꯑꯩꯒꯤ ꯃꯥꯝꯃꯒꯤ ꯑꯩꯒꯤ ꯂꯩꯐꯝꯒꯤ ꯁꯪ ꯑꯗꯨꯁꯨ ꯃꯩꯅ ꯇꯨꯝꯅ ꯆꯥꯈ꯭ꯔꯦ ꯑꯗꯨꯒ ꯑꯩꯗꯤ ꯑꯁꯣꯝ ꯈꯨꯟꯗꯁꯨ ꯀꯅꯥꯒꯤ ꯃꯅꯥꯛꯇ ꯑꯩꯅ ꯀꯔꯝꯕ ꯆꯪꯖꯐꯝ ꯂꯧꯒꯅꯤ ꯑꯩꯅ ꯈꯪꯅꯕ ꯇꯤꯟꯅꯕ ꯀꯅꯥꯁꯨ ꯂꯩꯇꯦ ꯅꯍꯥꯛꯅ ꯍꯥꯏꯈꯤꯕꯗꯥꯏꯅꯦ ꯑꯩꯒꯤ ꯄꯨꯟꯁꯤ ꯑꯁꯦ ꯃꯔꯦꯛ ꯃꯍꯥꯎ ꯊꯣꯛꯍꯟꯒꯅꯤ ꯍꯦꯟꯅ ꯅꯨꯡꯉꯥꯏꯍꯟꯒꯅꯤ ꯍꯥꯏꯗꯨꯅ ꯑꯗꯨꯒ ꯅꯪꯅ ꯀꯔꯤꯒꯤ ꯃꯤꯅꯝꯂꯤ ꯀꯔꯤꯒꯤ ꯏꯐꯝꯗ ꯑꯣꯏꯗꯕ ꯉꯥꯡꯂꯤ ꯅꯪ ꯑꯣꯏꯗꯕ ꯉꯥꯡꯕꯅꯤ ꯅꯪ ꯑꯣꯏꯗꯕ ꯉꯥꯡꯕ ꯐꯠꯇꯕ ꯂꯥꯏꯅꯤ ꯅꯪ ꯑꯣꯏꯗꯕ ꯉꯥꯡꯕ ꯂꯥꯏꯅꯤ ꯍꯥꯏꯗꯨꯅ ꯑꯊꯣꯏꯕ ꯍꯦꯟꯅ ꯊꯋꯥꯏ ꯆꯥꯛꯄ ꯍꯦꯟꯕꯗꯨꯅ ꯀꯞꯂꯤ ꯃꯥꯅ ꯀꯞꯂꯕꯁꯨ ꯀꯔꯤ ꯇꯧꯅꯤ ꯄꯥꯝꯕꯩ ꯀꯔꯤꯃꯠꯇ ꯂꯩꯇ꯭ꯔꯦ ꯑꯃꯨꯛꯁꯨ ꯍꯥꯏꯔꯤ ꯑꯩ ꯅꯪꯕꯨꯗꯤ ꯀꯟꯅꯕ ꯂꯥꯏꯔꯤꯛ ꯑꯗꯨ ꯂꯧꯕ ꯆꯠꯄꯅꯤ ꯑꯗꯨꯕꯨ ꯑꯩꯒꯤ ꯁꯪ ꯑꯗꯣ ꯃꯩ ꯆꯠꯂꯝꯃꯦ ꯀꯅꯥꯅ ꯀꯔꯤꯒꯤꯗꯃꯛ ꯊꯥꯔꯝꯂꯤꯕ ꯉꯁꯤ ꯑꯁꯤꯕꯨ ꯅꯪꯒꯤ ꯑꯔꯣꯏꯕ ꯃꯇꯝ ꯍꯥꯏꯕꯗꯨ ꯑꯣꯏꯔꯕ꯭ꯔꯥ ꯅꯪ ꯑꯃꯨꯛꯇ ꯈꯨꯝꯃꯣ ꯑꯩꯁꯤ ꯀꯔꯤ ꯑꯣꯏꯍꯧꯅꯤ ꯑꯩ ꯀꯗꯥꯏꯗ ꯂꯩꯒꯅꯤ ꯑꯩ ꯀꯗꯥꯏꯗ ꯆꯪꯐꯝ ꯂꯧꯒꯅꯤ ꯋꯥꯍꯩꯁꯦ ꯍꯥꯏꯔꯒ ꯃꯥꯅ ꯍꯟꯖꯤꯟ ꯀꯞꯂꯕꯁꯨ ꯀꯔꯤ ꯇꯧꯅꯤ ꯀꯩꯆꯨꯕꯤ ꯂꯦꯜꯂꯛꯄ ꯀꯧꯕ ꯀꯔꯤꯃꯠꯇ ꯂꯩꯇ꯭ꯔꯦ ꯑꯁꯨꯝꯅ ꯂꯥꯛꯄꯗꯨꯅ ꯃꯈꯣꯏꯒꯤ ꯀꯥ ꯕꯔꯥꯒꯤ ꯂꯩꯐꯝ ꯑꯁꯤ ꯌꯧꯔꯔꯦ ꯊꯣꯡ ꯑꯁꯤ ꯍꯥꯡꯗꯣꯛꯏ ꯑꯗꯨꯒ ꯃꯈꯣꯏ ꯄꯨꯟꯅ ꯃꯅꯨꯡ ꯆꯪꯉꯤ ꯆꯤꯡꯂꯦꯝꯕꯅ ꯏꯍꯥꯟ ꯍꯥꯟꯕ ꯑꯣꯏꯅ ꯀꯩꯆꯨꯕꯤꯕꯨ ꯀꯧꯈꯤꯕ ꯃꯥꯒꯤ ꯁꯥꯟꯅꯐꯝ ꯀꯥ ꯑꯁꯤꯗ ꯆꯪꯁꯤꯜꯂꯤ ꯑꯗꯨꯒ ꯀꯩꯆꯨꯕꯤꯕꯨ ꯇꯦꯕꯜ ꯑꯃ ꯂꯩꯔꯤꯕꯗꯨꯒꯤ ꯃꯊꯛꯇ ꯂꯣꯡꯅ ꯇꯨꯝꯍꯟꯗꯨꯅ ꯊꯝꯃꯤ ꯃꯈꯣꯏ ꯃꯌꯥꯝ ꯅꯨꯡꯁꯤꯅ ꯌꯦꯡꯉꯤ ꯍꯟꯖꯤꯟ ꯍꯥꯏꯅꯤꯡꯕ ꯋꯥ ꯀꯌꯥ ꯑꯃ ꯍꯥꯏꯗꯨꯅ ꯀꯞꯂꯤ ꯀꯔꯤꯗꯤ ꯇꯧꯅꯤ ꯄꯣꯠꯁꯛ ꯑꯃꯒꯤ ꯃꯒꯨꯟ ꯑꯁꯤ ꯑꯩꯈꯣꯏꯗꯒꯤ ꯂꯥꯞꯈ꯭ꯔꯕ ꯑꯩꯈꯣꯏꯗꯒꯤ ꯅꯥꯊꯩꯔꯒ ꯂꯩꯈ꯭ꯔꯕ ꯃꯇꯝ ꯑꯁꯤꯗ ꯈꯛꯇꯗ ꯍꯦꯟꯅ ꯈꯪꯉꯤ ꯍꯥꯏꯕꯗꯨꯅꯤ ꯃꯈꯣꯏ ꯃꯌꯥꯝꯅ ꯑꯁꯨꯝꯅ ꯇꯧꯔꯤꯕꯁꯦ ꯃꯈꯣꯏꯅ ꯋꯥꯔꯤ ꯇꯥꯟꯅꯕ ꯌꯥꯕ ꯇꯥꯟꯅꯔꯦ ꯇꯥꯟꯅꯔꯕ ꯇꯨꯡꯗꯗꯤ ꯀꯩꯆꯨꯕꯤꯒꯤ ꯍꯛꯆꯥꯡ ꯑꯁꯤ ꯃꯐꯝ ꯑꯃꯗ ꯐꯨꯝꯂꯁꯤ ꯍꯥꯏꯗꯨꯅ ꯃꯈꯣꯏꯅ ꯊꯧꯔꯥꯡ ꯑꯃ ꯁꯤꯜꯂꯤ ꯑꯁꯨꯝꯅ ꯍꯥꯏꯅꯔꯤꯉꯩ ꯀꯨꯏꯍꯧꯗꯦ ꯃꯤꯅꯠ 5-10ꯒꯤ ꯃꯇꯨꯡꯗꯗꯤ ꯌꯥꯝꯅ ꯉꯛꯄ ꯁꯥꯊꯤꯔꯕ ꯊꯧꯗꯣꯛ ꯑꯃꯈꯛ ꯊꯣꯛꯈꯤꯔꯝꯃꯤ ꯀꯔꯤ ꯊꯧꯗꯣꯛ ꯃꯈꯣꯏꯒꯤ ꯀꯥ ꯑꯁꯤꯗ ꯁꯛꯇꯝ ꯑꯃꯈꯛ ꯆꯦꯟꯁꯤꯜꯂꯛꯏ ꯄꯥꯏꯁꯤꯜꯂꯛꯏ ꯃꯈꯣꯏ ꯃꯌꯥꯝꯁꯨ ꯆꯦꯟꯁꯤꯜꯂꯛꯂꯤꯕ ꯁꯛꯇꯝ ꯑꯁꯤ ꯎꯕ ꯅꯠꯇ꯭ꯔꯦ ꯑꯗꯨꯕꯨ ꯊꯪꯅꯕ ꯑꯁꯣꯝ ꯀꯥꯔꯣꯝꯗꯒꯤ ꯆꯪꯂꯛꯈꯤꯕꯒꯤ ꯑꯀꯟꯕ ꯃꯈꯣꯜ ꯊꯣꯡꯗ ꯀꯟꯅ ꯊꯤꯜꯂꯛꯈꯤꯕꯒꯤ ꯃꯈꯣꯜꯗꯤ ꯃꯈꯣꯏꯅ ꯇꯥꯈ꯭ꯔꯕꯅꯤ ꯀꯅꯥꯅꯣ ꯀꯔꯤꯅꯣ ꯍꯥꯏꯕꯁꯨ ꯂꯥꯛꯁꯤꯟꯕ ꯉꯝꯕ ꯅꯠꯇꯦ ꯑꯗꯨꯕꯨ ꯂꯣꯟꯁꯤꯜꯂꯝꯂꯤꯕ ꯊꯣꯡꯁꯤꯗ ꯊꯤꯜꯂꯛꯄ ꯃꯅꯨꯡꯂꯣꯝꯗ ꯀꯔꯤꯒꯨꯝꯕ ꯑꯃꯈꯛ ꯆꯪꯂꯛꯄꯒꯤ ꯑꯀꯟꯕ ꯃꯈꯣꯜ ꯑꯁꯤ ꯇꯥꯕ ꯃꯇꯝꯗ ꯃꯅꯥꯛꯇ ꯂꯩꯔꯝꯕ ꯀꯣꯛꯆꯥꯎꯅ ꯍꯥꯟꯅ ꯀꯔꯤ ꯃꯈꯣꯜ ꯑꯁꯤꯗꯤ ꯀꯅꯥ ꯂꯥꯛꯄꯅꯣ ꯅꯠꯇ꯭ꯔꯒ ꯇꯝꯅꯔꯤꯕ꯭ꯔꯥ ꯔꯟꯖꯤꯠꯁꯨ ꯇꯥꯔꯤꯕ ꯃꯈꯣꯜ ꯑꯁꯤꯗ ꯍꯦꯟꯅ ꯉꯛꯏ ꯆꯤꯡꯂꯦꯝꯕ ꯉꯥꯏꯍꯥꯛꯇꯪ ꯋꯥꯈꯜ ꯃꯨꯟꯅ ꯈꯜꯂꯤ ꯑꯗꯨꯒ ꯃꯥꯅ ꯈꯨꯝꯃꯤ ꯇꯝꯅꯕꯗꯤ ꯃꯥꯟꯗꯦ ꯑꯗꯨꯕꯨ ꯂꯣꯟꯁꯤꯜꯂꯤꯕ ꯊꯣꯡꯁꯤꯗ ꯊꯤꯜꯂꯛꯄ ꯃꯅꯨꯡꯂꯣꯝꯗ ꯆꯪꯂꯛꯄꯒꯤ ꯃꯈꯣꯜ ꯑꯃ ꯇꯥꯔꯤꯁꯤꯕꯨ ꯀꯔꯤ ꯑꯣꯏꯔꯤꯕꯅꯣꯅꯦ ꯑꯁꯨꯝꯅ ꯍꯥꯏꯅꯔꯤꯉꯩ ꯑꯊꯣꯏꯕꯗꯤ ꯍꯥꯟꯅꯗꯒꯤ ꯆꯤꯡꯗ ꯂꯩꯕꯅꯤꯅ ꯑꯩ ꯍꯥꯟꯅ ꯌꯦꯡꯒꯦ ꯍꯥꯏꯗꯨꯅ ꯇꯨꯃꯤꯟ ꯊꯣꯛꯏ ꯆꯤꯡꯂꯦꯝꯕꯒꯤ ꯂꯩꯐꯝ ꯀꯥꯗꯒꯤ ꯊꯣꯔꯛꯏ ꯑꯗꯨꯒ ꯑꯁꯣꯝꯒꯤ ꯃꯈꯣꯏ ꯃꯌꯥꯝꯒꯤ ꯆꯥꯛ ꯆꯥꯐꯝ ꯄꯨꯟꯐꯝ ꯑꯣꯏꯔꯤꯕ ꯀꯥ ꯑꯗꯣꯝꯗꯅꯤ ꯑꯊꯣꯏꯕ ꯆꯪꯉꯤꯕ ꯃꯥꯗꯤ ꯍꯥꯟꯅꯗꯒꯤꯁꯨ ꯊꯧꯅꯥ ꯑꯗꯨꯝ ꯈꯔ ꯐꯩ ꯑꯁꯤꯒꯨꯝꯕꯗ ꯀꯥ ꯍꯦꯟꯅ ꯀꯤꯕ ꯍꯥꯏꯕꯗꯣ ꯑꯊꯣꯏꯕꯗꯤ ꯑꯣꯏꯗꯕꯅꯤ ꯑꯗꯨꯕꯨ
कादुदगी हेक लांथोखरगा मथंगी थांगनबगी कादु चंगे हादुना थोंजिन कांचिन मतमददी किगंदब अथोइबसे कन्ना लाउखले लाउरगा चिंथुरके तोई चिंथुरके तोबु मतमसिदा मंगोंद ngaiko haduna asomgi kaadu leriba saktamaduna khut hairi aduba athoiba mana haiba mong mato si kaya si urubusu mak chinthokta ngamdre jingle bkhoi mayam gi lefam adugi manak tamna athoiba kana sile manu uriba saktamase atai kari matanatte saktamase ika ka thekpadona toy karino haiba lakshin musu ngamdre aduga magi makutasu karigum amakak pairi leng otpada masadu yamna warabani athoibana phingsi silakpa aduga mokhoi myang gi mangda sor kana kana holaga thangnaba kada haduna khuthindu mata wasida mokhoi myam punna manaraga amatuna tasille e karino lai laklabra lai tumnarabra asunna chinglemna sole chinglemba masinda kariguma khara soli aduga magi masasina tasai aduga mokhoi punna chalga yengsi haduna mokhoi myam punna khusamnare aduga thangnaba ka dom tamna mokhoi khongthang tamma chalai chalalaga thongjiladu mapanda lepnare thongjiladu mapanda he lepaga mokhoi mari manga adusu saktamadu up matamda kanna kina lawi lauraga mokhoi machi matayam de lumnakhi lonakhirami saktamadudi asomdagi tamna chalai mabu kigunu habagi mong su tori walandi kari matangang de makutusu kari kuma makak paire makoi myam gmraktagi jingle mana hanna wakhal lakpani khanglakpani masu pak thabu yorami lungdun lerami adubu onthokuna mani jenglabu matamdadi saktam mase kana no kari no haba mana khalai masidagi jingle ma phogali wadi makha tade adum yingi mani jenglabu matamda asomdagi saktam masisu jingle magi magi tamno osiladuna tamna makhong du sekau chale oja lairik asumna haraga saktamado lairik adu makhara tup thadai aduga ingna tamna chepthaduna takhirami hayeng wari sigi makha pujarake karibu thokadori mamai ika ka thelaba masak khangbang ngamdraba lairik sonduna chepthaduna takhirab saktamasi kanabu origaba mayamna khanbiba mayamgi wakhanda phawbirakpa singsu comment ibiramo kichubi puksel chawi kathoi adubu kichubi gi damakta hena kathokpa amasu laklibra mayambo aroibada wari na chomgi dan kumanna amukana khurumjari